다 ꯅꯪꯒꯤ ꯑꯅꯤꯡꯕ ꯑꯄꯥꯝꯕ ꯊꯨꯡꯅꯕ ꯍꯣꯠꯅꯕꯗ ꯑꯩ ꯅꯪꯒꯤ ꯅꯐꯝꯗ ꯄꯨꯟꯁꯤꯒꯤ ꯌꯦꯠꯂꯔꯣꯏ. ꯅꯪꯒꯤ ꯊꯃꯣꯏꯗꯨꯗ ꯑꯩꯒꯤ ꯃꯐꯝ ꯑꯃ ꯐꯥꯎꯕ ꯂꯩꯇꯦ ꯍꯥꯏꯕ ꯑꯩꯁꯨ ꯈꯪꯉꯤ. ꯅꯪꯕꯨ ꯅꯨꯡꯁꯤꯔꯨꯅꯨ ꯌꯥꯗ꯭ꯔꯕ ꯊꯃꯣꯏꯁꯤꯡꯅ ꯅꯪꯕꯨ ꯅꯨꯡꯁꯤꯔꯨꯕ ꯅꯪꯕꯨ ꯄꯥꯝꯖꯔꯨꯕꯒꯤ ꯃꯍꯩ ꯑꯣꯏꯅ ngasi aina wajabane. Ay kanadasu warongde. Warongpamsu tokde. Pumnamak lamhelo ba aigi thamoy sige maralne. Aigi thamoy sige maralne. Maral.